ꯉꯁꯤ ꯐꯣꯡꯈꯤꯕ ꯆꯦꯐꯣꯡꯁꯤꯡꯗꯒꯤ ꯇꯣꯉꯥꯟ ꯇꯣꯉꯥꯟꯕ ꯏ-ꯄꯥꯎꯁꯤꯡ ꯃꯌꯥꯝꯅ ꯊꯝꯖꯒꯦ꯫ ꯑꯍꯥꯟꯕꯗ ꯏꯆꯦꯜ ꯑꯦꯛꯁꯄ꯭ꯔꯦꯁꯇꯒꯤ ꯂꯧꯈꯠꯆꯔꯒ, ꯆꯍꯤ 122ꯒꯤ ꯃꯅꯨꯡꯗ ꯑꯋꯥꯡ ꯅꯣꯡꯄꯣꯛꯇ ꯔꯦꯀꯣꯔꯗ ꯑꯣꯏꯅ ꯅꯣꯡꯖꯨꯒꯤ ꯆꯥꯡ ꯈ꯭ꯋꯥꯏꯗꯒꯤ ꯍꯟꯊꯕ ꯊꯦꯡꯅꯈ꯭ꯔꯦ꯫ ꯃꯤꯅꯤꯃꯝ ꯇꯦꯝꯄꯔꯦꯆꯔꯁꯨ ꯋꯥꯡꯈꯠꯂꯛꯂꯤ꯫ ꯏꯟꯗꯤꯌꯥ ꯃꯦꯇꯣꯔꯣꯂꯣꯖꯤꯀꯦꯜ ꯗꯤꯄꯥꯔꯠꯃꯦꯟ, IMDꯅ ꯊꯥꯗꯣꯔꯛꯈꯤꯕ ꯑꯅꯧꯕ ꯄꯥꯎ ꯑꯃꯒꯤ ꯃꯇꯨꯡ ꯏꯟꯅ, ꯍꯧꯈꯤꯕ ꯆꯍꯤ 122 ꯑꯁꯤꯒꯤ ꯃꯅꯨꯡꯗ ꯆꯍꯤ ꯑꯁꯤꯒꯤ ꯖꯨꯂꯥꯏ ꯊꯥꯗ ꯅꯣꯡꯖꯨꯒꯤ ꯆꯥꯡ ꯔꯦꯀꯣꯔꯗ ꯑꯣꯏꯅ ꯈ꯭ꯋꯥꯏꯗꯒꯤ ꯍꯟꯊꯅ ꯇꯥꯕ ꯊꯦꯡꯅꯈ꯭ꯔꯦ꯫ ꯊꯥ ꯑꯁꯤꯗ ꯅꯣꯡ ꯇꯥꯕꯒꯤ ꯆꯥꯡ ꯑꯁꯤ ꯆꯥꯗ 44 ꯗꯦꯐꯤꯁꯤꯠ ꯑꯣꯏꯗꯨꯅ ꯌꯥꯝꯅ ꯍꯟꯊꯅ ꯇꯥꯈ꯭ꯔꯦ ꯍꯥꯏꯔꯤ꯫ ꯂꯩꯕꯥꯛ ꯑꯁꯤꯒꯤ ꯑꯇꯩ ꯃꯐꯝꯁꯤꯡꯗꯗꯤ ꯍꯟꯗꯛꯀꯤ ꯅꯣꯡꯖꯨ ꯊꯥ ꯑꯁꯤꯗ ꯃꯍꯧꯁꯥꯒꯨꯝ ꯅꯣꯡ ꯃꯔꯥꯡ ꯀꯥꯏꯅ ꯇꯥꯈꯤ ꯍꯥꯏꯅꯁꯨ IMDꯒꯤ ꯁ꯭ꯇꯦꯠꯃꯦꯟ ꯑꯁꯤꯅ ꯄꯜꯂꯤ꯫ ꯍꯟꯗꯛ ꯆꯍꯤꯒꯤ ꯖꯨꯂꯥꯏ ꯊꯥ ꯑꯁꯤꯗ ꯏꯟꯗꯤꯌꯥꯒꯤ ꯑꯋꯥꯡ ꯅꯣꯡꯄꯣꯛꯇ ꯅꯣꯡꯖꯨꯒꯤ ꯆꯥꯡ ꯑꯁꯤ ꯃꯤꯂꯤꯃꯤꯇꯔ 234.6 ꯈꯛꯇꯃꯛ ꯑꯣꯏꯈꯤ꯫ ꯍꯥꯏꯔꯤꯕ ꯆꯥꯡ ꯑꯁꯤ ꯍꯧꯈꯤꯕ ꯀꯨꯝꯁꯤꯡ ꯏꯪ 1901ꯗꯒꯤ ꯉꯁꯤ ꯐꯥꯎꯕꯒꯤ ꯔꯦꯀꯣꯔꯗ ꯌꯦꯡꯂꯛꯄꯗ ꯈ꯭ꯋꯥꯏꯗꯒꯤ ꯍꯟꯊꯔꯕꯅꯤ ꯍꯥꯏꯅ IMDꯅ ꯃꯈꯥ ꯇꯥꯔꯤ꯫ ꯃꯍꯧꯁꯥꯒꯤ ꯑꯣꯏꯅꯗꯤ ꯃꯅꯤꯄꯨꯔ ꯌꯥꯎꯅ ꯂꯩꯕꯥꯛ ꯑꯁꯤꯒꯤ ꯑꯋꯥꯡ ꯅꯣꯡꯄꯣꯛꯀꯤ ꯂꯝꯗꯝꯁꯤꯡꯗ ꯅꯣꯡꯖꯨ ꯄꯟꯊꯥꯗ ꯅꯣꯡ ꯇꯥꯕꯒꯤ ꯆꯥꯡ ꯑꯁꯤ ꯃꯤꯂꯤꯃꯤꯇꯔ 4 ꯇꯨ 4.1 ꯑꯣꯏꯕꯅꯤ꯫ ꯂꯩꯕꯥꯛ ꯑꯁꯤꯒꯤ ꯑꯣꯏꯅ ꯄꯨꯟꯅ ꯌꯦꯡꯕꯗ ꯍꯧꯈꯤꯕ ꯖꯨꯂꯥꯏ ꯊꯥ ꯐꯥꯎꯕꯗ ꯅꯣꯡ ꯆꯨꯕꯒꯤ ꯆꯥꯡ ꯑꯁꯤ ꯃꯤꯂꯤꯃꯤꯇꯔ 3 ꯇꯨ 7.7ꯅꯤ ꯍꯥꯏꯅ ꯔꯦꯀꯣꯔꯗ ꯇꯧꯔꯤ꯫ ꯍꯧꯈꯤꯕ ꯆꯍꯤ 122 ꯑꯁꯤꯒꯤ ꯑꯁꯥꯡꯕ ꯔꯦꯀꯣꯔꯗ ꯌꯦꯡꯂꯛꯄꯗ ꯍꯧꯈꯤꯕ ꯖꯨꯂꯥꯏ ꯊꯥꯗ ꯂꯩꯕꯥꯛ ꯑꯁꯤꯒꯤ ꯑꯣꯏꯅ ꯇꯥꯈꯤꯕ ꯅꯣꯡꯒꯤ ꯆꯥꯡ ꯑꯁꯤ ꯆꯥꯗ 17 ꯍꯦꯜꯂꯕꯅꯤ ꯍꯥꯏꯔꯤ꯫ ꯂꯣꯡ ꯄꯦꯔꯤꯌꯗ ꯑꯦꯚꯔꯦꯖ, LPA ꯑꯁꯤ ꯑꯀꯛꯅꯕ ꯏꯟꯇꯔꯚꯦꯜ, ꯍꯥꯏꯕꯗꯤ ꯊꯥ ꯅꯠꯇ꯭ꯔꯒꯅ ꯁꯤꯖꯟꯒꯤ ꯑꯣꯏꯅ ꯑꯀꯛꯅꯕ ꯃꯐꯝ ꯈꯔꯒꯤ ꯑꯣꯏꯅ ꯅꯣꯡ ꯇꯥꯕꯒꯤ ꯆꯥꯡ ꯔꯦꯀꯣꯔꯗ ꯇꯧꯔꯤꯕ ꯑꯗꯨꯕꯨꯅꯤ꯫ ꯃꯁꯤꯒꯤ ꯑꯦꯚꯔꯦꯖ ꯑꯣꯏꯕ ꯄꯦꯔꯤꯌꯗꯇꯤ ꯆꯍꯤ 30, ꯆꯍꯤ 50 ꯍꯥꯏꯗꯨꯅ ꯔꯦꯀꯣꯔꯗ ꯇꯧꯕꯅꯤ ꯍꯥꯏꯅ IMDꯒꯤ ꯄꯥꯎ ꯑꯁꯤꯅ ꯐꯣꯡꯗꯣꯔꯛꯂꯤ꯫ ꯂꯩꯕꯥꯛ ꯑꯁꯤꯒꯤ ꯅꯣꯔꯃꯦꯜ ꯑꯣꯏꯕ ꯅꯣꯡ ꯇꯥꯕꯒꯤ ꯆꯥꯡ ꯑꯁꯤ ꯑꯦꯚꯔꯦꯖ ꯑꯣꯏꯅ ꯃꯤꯂꯤꯃꯤꯇꯔ 280.5ꯅꯤ ꯍꯥꯏꯔꯤ꯫ ꯏꯟꯗꯤꯌꯥꯒꯤ ꯑꯦꯚꯔꯦꯖ ꯃꯤꯅꯤꯃꯝ ꯇꯦꯝꯄꯔꯦꯆꯔ ꯑꯁꯤꯁꯨ ꯍꯧꯈꯤꯕ ꯀꯨꯝꯁꯤꯡ ꯏꯪ 1901ꯗꯒꯤ ꯔꯦꯀꯣꯔꯗ ꯇꯧꯔꯛꯄꯗ ꯗꯤꯒ꯭ꯔꯤ ꯁꯦꯜꯁꯤꯌꯁ 25.4 ꯀꯥꯈꯠꯇꯨꯅ ꯂꯩꯔꯤ꯫ ꯍꯧꯈꯤꯕ ꯀꯨꯝꯁꯤꯡ ꯏꯪ 1942ꯗ ꯏꯟꯗꯤꯌꯥꯒꯤ ꯃꯤꯅꯤꯃꯝ ꯇꯦꯝꯄꯔꯦꯆꯔ ꯑꯁꯤ ꯗꯤꯒ꯭ꯔꯤ ꯁꯦꯜꯁꯤꯌꯁ 25.25 ꯑꯣꯏꯈꯤꯕꯅꯤ꯫ IMDꯒꯤ ꯔꯤꯄꯣꯔꯠ ꯑꯁꯤꯅ ꯃꯈꯥ ꯇꯥꯅ ꯍꯥꯏ, ꯏꯟꯗꯤꯌꯥꯒꯤ ꯅꯣꯡꯄꯣꯛ ꯑꯃꯁꯨꯡ ꯑꯋꯥꯡ ꯅꯣꯡꯄꯣꯛ ꯂꯝꯗꯝꯗ ꯂꯩꯔꯤꯕ ꯑꯦꯚꯔꯦꯖ ꯃꯦꯛꯁꯤꯃꯝ ꯇꯦꯝꯄꯔꯦꯆꯔ ꯑꯁꯤꯁꯨ ꯍꯧꯈꯤꯕ ꯆꯍꯤ 122 ꯑꯁꯤꯒꯤ ꯃꯅꯨꯡꯗ ꯍꯟꯗꯛꯇ ꯈ꯭ꯋꯥꯏꯗꯒꯤ ꯋꯥꯡꯅ ꯂꯩꯕ ꯊꯦꯡꯅꯈꯤ꯫ ꯍꯧꯈꯤꯕ ꯀꯨꯝꯁꯤꯡ ꯏꯪ 2009ꯒꯤ ꯖꯨꯂꯥꯏ ꯊꯥꯗ ꯔꯦꯀꯣꯔꯗ ꯇꯧꯈꯤꯕ ꯃꯦꯛꯁꯤꯃꯝ ꯇꯦꯝꯄꯔꯦꯆꯔ ꯑꯁꯤ ꯗꯤꯒ꯭ꯔꯤ ꯁꯦꯜꯁꯤꯌꯁ 32.66ꯅꯤ, ꯑꯗꯨꯒ ꯍꯟꯗꯛ ꯆꯍꯤꯒꯤ ꯖꯨꯂꯥꯏ ꯊꯥꯗ ꯔꯦꯀꯣꯔꯗ ꯑꯗꯨ ꯊꯨꯒꯥꯏꯔꯒ ꯗꯤꯒ꯭ꯔꯤ ꯁꯦꯜꯁꯤꯌꯁ 33.75ꯇ ꯍꯥꯏꯒꯠꯂꯛꯄ ꯊꯦꯡꯅꯈꯤ ꯍꯥꯏꯔꯤ ꯍꯥꯏꯅ ꯄꯥꯎꯁꯤꯅ ꯐꯣꯡꯗꯣꯔꯛꯂꯤ꯫ ꯑꯇꯣꯞꯄ ꯄꯥꯎ ꯑꯃꯅ, ꯒꯣꯚꯔꯟꯃꯦꯟꯠ ꯃꯦꯗꯤꯀꯦꯜ ꯀꯣꯂꯦꯖ ꯆꯨꯔꯆꯥꯟꯄꯨꯔ ꯁꯦꯁꯟ ꯍꯧꯕꯒꯤ ꯑꯌꯥꯕ ꯄꯤꯔꯛꯂꯦ꯫ ꯏꯆꯦꯜ ꯑꯦꯛꯁꯄ꯭ꯔꯦꯁꯇꯒꯤ ꯐꯣꯡꯈꯤꯕ ꯄꯥꯎꯆꯦꯁꯤꯡꯅꯤ꯫ ꯃꯅꯤꯄꯨꯔ ꯂꯩꯉꯥꯛꯀꯤ ꯑꯅꯤꯁꯨꯕ ꯃꯦꯗꯤꯀꯦꯜ ꯀꯣꯂꯦꯖ ꯑꯣꯏꯒꯗꯧꯔꯤꯕ ꯒꯣꯚꯔꯟꯃꯦꯟꯠ ꯃꯦꯗꯤꯀꯦꯜ ꯀꯣꯂꯦꯖ ꯆꯨꯔꯆꯥꯟꯄꯨꯔ ꯆꯠꯂꯤꯕ ꯑꯦꯀꯥꯗꯃꯤꯛ ꯁꯦꯁꯟ 2022-23ꯗꯒꯤ ꯁꯦꯁꯟ ꯍꯧꯕꯒꯤ ꯑꯌꯥꯕ ꯅꯦꯁꯅꯦꯜ ꯃꯦꯗꯤꯀꯦꯜ ꯀꯥꯎꯟꯁꯤꯜꯅ ꯄꯤꯔꯛꯈ꯭ꯔꯦ꯫ ꯅꯦꯁꯅꯦꯜ ꯃꯦꯗꯤꯀꯦꯜ ꯀꯥꯎꯟꯁꯤꯜ, NMCꯅ ꯃꯦꯗꯤꯀꯦꯜ ꯀꯣꯂꯦꯖ ꯑꯗꯨ ꯃꯄꯨꯡ ꯐꯥꯅ ꯃꯊꯧ ꯇꯧꯕ ꯌꯥꯅꯅꯕ ꯀꯣꯂꯦꯖ ꯑꯗꯨꯒꯤ ꯏꯟꯐ꯭ꯔꯥꯁ꯭ꯇ꯭ꯔꯛꯆꯔꯒꯤ ꯔꯤꯄꯣꯔꯠ, ꯕꯦꯡꯛ ꯒꯦꯔꯦꯟꯇꯤ ꯑꯃꯗꯤ ꯑꯟꯗꯔꯇꯦꯀꯤꯡꯒꯤ ꯔꯤꯄꯣꯔꯠ ꯄꯤꯔꯛꯅꯕ ꯈꯪꯍꯜꯂꯛꯈꯤꯕꯒꯤ ꯃꯇꯨꯡ ꯏꯟꯅ ꯃꯅꯤꯄꯨꯔ ꯂꯩꯉꯥꯛꯅ ꯍꯥꯏꯔꯤꯕ ꯔꯤꯄꯣꯔꯠꯁꯤꯡ ꯑꯗꯨ ꯃꯔꯤ ꯂꯩꯅꯕꯁꯤꯡꯗ ꯊꯥꯈꯤ꯫ ꯑꯗꯨꯒꯨꯝꯕ ꯆꯦꯔꯣꯜ ꯑꯗꯨ ꯆꯠꯂꯤꯕ ꯊꯥ ꯑꯁꯤꯒꯤ 6ꯇ ꯐꯪꯈꯤꯕꯒ ꯂꯣꯏꯅꯅ ꯌꯦꯡꯁꯤꯜꯂꯕ ꯃꯇꯨꯡ ꯁꯦꯁꯟ ꯍꯧꯕꯒꯤ ꯑꯌꯥꯕ ꯄꯤꯔꯛꯈꯤꯕꯅꯤ꯫ MBBS seat 100 ꯂꯩꯒꯗꯕ ꯑꯃꯁꯨꯡ ꯃꯅꯤꯄꯨꯔ ꯌꯨꯅꯤꯚꯔꯁꯤꯇꯤꯒꯤ ꯃꯈꯥꯗ ꯃꯊꯧ ꯇꯧꯒꯗꯕ ꯃꯦꯗꯤꯀꯦꯜ ꯀꯣꯂꯦꯖ ꯑꯗꯨꯒꯤ ꯃꯦꯗꯤꯀꯦꯜ ꯑꯦꯁꯦꯁꯃꯦꯟꯠ ꯑꯦꯟ ꯔꯦꯇꯤꯡ ꯕꯣꯔꯗꯅ ꯑꯌꯥꯕ ꯄꯤꯔꯛꯈꯤꯕꯒꯤ ꯃꯇꯨꯡ ꯏꯟꯅ ꯆꯠꯂꯤꯕ ꯆꯍꯤ ꯑꯁꯤꯗꯒꯤ ꯁꯦꯁꯟ ꯍꯧꯔꯒꯅꯤ꯫ ꯃꯦꯗꯤꯀꯦꯜ ꯀꯣꯂꯦꯖ ꯑꯁꯤꯒꯤ MBBS seat ꯃꯁꯤꯡ 100 ꯂꯩꯍꯟꯕ ꯑꯃꯁꯨꯡ ꯁꯦꯁꯟ ꯍꯧꯕꯒꯤ ꯑꯌꯥꯕꯗꯨ NMC ꯑꯦꯛ 2019ꯒꯤ ꯁꯦꯛꯁꯟ 26 ꯀ꯭ꯂꯣꯖ 1, ꯀ꯭ꯂꯣꯖ A, clause B ꯑꯃꯁꯨꯡ 28 ꯀ꯭ꯂꯣꯖ 1, ꯀ꯭ꯂꯣꯖ 2ꯒꯤ ꯃꯈꯥꯗ ꯑꯌꯥꯕ ꯄꯤꯔꯛꯈꯤꯕꯅꯤ꯫ ꯅꯦꯁꯅꯦꯜ ꯃꯦꯗꯤꯀꯦꯜ ꯀꯃꯤꯁꯟꯒꯤ ꯃꯦꯗꯤꯀꯦꯜ ꯑꯦꯁꯦꯁꯃꯦꯟꯠ ꯑꯦꯟ ꯔꯦꯇꯤꯡ ꯕꯣꯔꯗꯅ ꯉꯁꯤ ꯊꯥꯗꯣꯔꯛꯈꯤꯕ ꯂꯦꯇꯔ ꯑꯣꯐ ꯄꯔꯃꯤꯁꯟ ꯑꯗꯨꯒꯤ ꯃꯇꯨꯡ ꯏꯟꯅ ꯆꯠꯂꯤꯕ ꯁꯦꯁꯟ ꯑꯁꯤꯗ MBBSꯀꯤ ꯀꯣꯔꯁ ꯇꯝꯒꯗꯕ ꯑꯍꯥꯟꯕ ꯐꯦꯖꯀꯤ ꯃꯍꯩꯔꯣꯏꯁꯤꯡ ꯑꯦꯗꯃꯤꯁꯟ ꯇꯧꯕ ꯌꯥꯔꯒꯅꯤ ꯍꯥꯏꯔꯤ ꯍꯥꯏꯅꯁꯨ ꯄꯥꯎꯆꯦ ꯑꯁꯤꯅ ꯃꯈꯥ ꯇꯥꯅꯁꯨ ꯐꯣꯡꯗꯣꯔꯛꯂꯤ꯫ ꯀꯣꯂꯦꯖ ꯑꯣꯊꯣꯔꯤꯇꯤꯅ ꯏꯟꯗꯤꯌꯟ ꯃꯦꯗꯤꯀꯦꯜ ꯀꯥꯎꯟꯁꯤꯜꯒꯤ ꯁꯦꯛꯁꯟ 35 ꯀ꯭ꯂꯣꯖ 2ꯒꯤ ꯃꯈꯥꯗ ꯃꯁꯛ ꯈꯪꯕꯒ ꯂꯣꯏꯅꯅ ꯆꯞ ꯆꯥꯕ ꯊꯕꯛ ꯇꯧꯒꯗꯕꯅꯤ꯫ ꯂꯣꯏꯅꯅ ꯅꯦꯁꯅꯦꯜ ꯃꯦꯗꯤꯀꯦꯜ ꯀꯃꯤꯁꯟꯒꯤ ꯅꯣꯔꯝꯁ ꯃꯇꯨꯡ ꯏꯟꯅ ꯃꯍꯩꯔꯣꯏꯁꯤꯡ ꯑꯗꯨꯒꯤ ꯐꯥꯏꯅꯦꯜ ꯑꯦꯛꯖꯥꯃꯤꯅꯦꯁꯟꯁꯨ ꯄꯤꯒꯗꯕꯅꯤ꯫ ꯑꯌꯥꯕꯁꯤ ꯄꯤꯕꯒ ꯂꯣꯏꯅꯅ NNCꯒꯤ ꯆꯠꯅ ꯀꯥꯡꯂꯣꯟꯁꯤꯡ ꯉꯥꯛꯄꯒ ꯂꯣꯏꯅꯅ ꯆꯞ ꯆꯥꯕ ꯏꯟꯐ꯭ꯔꯥꯁ꯭ꯇ꯭ꯔꯛꯆꯔ, ꯇꯤꯆꯤꯡ ꯐꯦꯀꯜꯇꯤ ꯑꯃꯁꯨꯡ ꯀ꯭ꯂꯤꯅꯤꯀꯦꯜ ꯃꯦꯇꯔꯤꯌꯦꯜꯁꯤꯡ ꯆꯞ ꯆꯥꯅ ꯂꯩꯍꯟꯒꯗꯕꯅꯤ꯫ ꯀꯔꯤꯒꯨꯝꯕ ꯍꯥꯏꯔꯤꯕ ꯏꯟꯐ꯭ꯔꯥꯁ꯭ꯇ꯭ꯔꯛꯆꯔꯁꯤꯡ ꯑꯁꯤ ꯃꯇꯤꯛ ꯆꯥꯗ꯭ꯔꯕꯗꯤ ꯃꯦꯗꯤꯀꯦꯜ ꯑꯦꯁꯦꯁꯃꯦꯟꯠ ꯔꯦꯇꯤꯡ ꯕꯣꯔꯗꯅ ꯄꯤꯔꯤꯕ ꯑꯌꯥꯕꯗꯨ ꯀꯛꯊꯠꯄ ꯌꯥꯏ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯅꯣꯔꯠ ꯏꯁꯇ ꯇꯨꯔꯤꯁ ꯃꯁꯤꯡ ꯌꯥꯝꯅ ꯂꯥꯛꯄꯁꯤ ꯈꯨꯗꯣꯡꯆꯥꯕ ꯂꯧꯗꯨꯅ ꯍꯦꯟꯂꯨꯝ ꯄꯣꯠꯊꯣꯛꯁꯤꯡ ꯌꯣꯟꯁꯤ꯫ ꯗꯔꯁꯅꯥ ꯖꯔꯗꯣꯁ꯫ ꯅꯣꯔꯠ ꯏꯁꯇ ꯇꯨꯔꯤꯁꯁꯤꯡ ꯃꯁꯤꯡ ꯌꯥꯝꯅ ꯂꯥꯛꯄ ꯍꯧꯔꯛꯂꯤꯕꯁꯤꯒꯤ ꯈꯨꯗꯣꯡꯆꯥꯕ ꯂꯧꯗꯨꯅ ꯃꯈꯣꯏꯗ ꯍꯦꯟꯂꯨꯝ ꯑꯃꯗꯤ ꯍꯦꯟꯗꯤꯀ꯭ꯔꯥꯐꯀꯤ ꯄꯣꯠꯊꯣꯛꯁꯤꯡ ꯌꯧꯅꯅꯕ ꯍꯣꯠꯅꯒꯗꯕꯅꯤ ꯍꯥꯏꯅ Union Minister of State for Textiles ꯗꯔꯁꯅꯥ ꯖꯔꯗꯣꯁꯅ ꯐꯣꯡꯗꯣꯛꯈ꯭ꯔꯦ꯫ ꯒꯚꯔꯟꯃꯦꯟꯠ ꯑꯣꯐ ꯏꯟꯗꯤꯌꯥꯒꯤ ꯃꯤꯅꯤꯁꯇ꯭ꯔꯤ ꯑꯣꯐ ꯇꯦꯛꯁꯇꯥꯏꯜꯁꯀꯤ Development Commissioner Handicrafts, Development Commissioner Handlooms ꯑꯃꯗꯤ Directorate of Handlooms and Textilesꯅ ꯁꯤꯟꯗꯨꯅ Exhibitions and Launching of Awareness under National Handloom and Handicrafts Development Programme ꯍꯧꯗꯣꯛꯄꯒꯤ ꯊꯧꯔꯝ ꯉꯁꯤ ꯏꯝꯐꯥꯜꯒꯤ ꯁꯤꯇꯤ ꯀꯟꯚꯦꯟꯁꯟ ꯁꯦꯟꯇꯔꯗ ꯄꯥꯡꯊꯣꯛꯈ꯭ꯔꯦ꯫ ꯊꯧꯔꯝ ꯑꯗꯨꯒꯤ ꯑꯊꯣꯏꯕ ꯃꯤꯊꯨꯡꯂꯦꯟ ꯑꯣꯏꯈꯤꯕ Union Minister of State for Textiles ꯗꯔꯁꯅꯥ ꯖꯔꯗꯣꯁꯅ ꯊꯧꯔꯝ ꯑꯗꯨꯗ ꯁꯔꯨꯛ ꯌꯥꯈꯤꯕ ꯋꯤꯚꯔꯁꯤꯡꯒ ꯒꯚꯔꯟꯃꯦꯟꯠꯅ ꯄꯤꯔꯤꯕ ꯁ꯭ꯀꯤꯝꯁꯤꯡꯒꯤ ꯃꯇꯥꯡꯗ ꯋꯥꯔꯤ ꯋꯥꯇꯥꯏ ꯁꯥꯟꯅꯈꯤ꯫ ꯊꯧꯔꯝ ꯑꯗꯨꯗ ꯃꯍꯥꯛꯅ ꯐꯣꯡꯗꯣꯛꯈꯤꯕꯗ, GI ꯄ꯭ꯔꯗꯛꯁꯤꯡ ꯑꯇꯣꯞꯄ ꯂꯩꯕꯥꯛꯁꯤꯡꯗ ꯌꯥꯝꯅ ꯄꯥꯝꯅꯕꯅ ꯃꯔꯝ ꯑꯣꯏꯔꯒ ꯃꯁꯤꯗ ꯐꯣꯀꯁ ꯇꯧꯒꯗꯕꯅꯤ꯫ ꯑꯣꯟꯂꯥꯏꯟꯒꯤ ꯈꯨꯠꯊꯥꯡꯗ ꯄꯣꯠꯊꯣꯛꯁꯤꯡ ꯑꯁꯤ ꯌꯣꯟꯕꯒꯤ ꯐꯦꯁꯤꯂꯤꯇꯤ ꯆꯥꯎꯈꯠꯄꯤꯒꯗꯕꯅꯤ꯫ ꯂꯣꯏꯅꯅ ꯎꯠꯇꯔ ꯄ꯭ꯔꯗꯦꯁ ꯑꯃꯗꯤ ꯒꯨꯖꯔꯥꯠꯇ ꯇꯧꯕꯒꯨꯝ ꯃꯅꯤꯄꯨꯔꯗꯁꯨ ꯋꯥꯟ ꯗꯤꯁꯇ꯭ꯔꯤꯛ ꯋꯥꯟ ꯄ꯭ꯔꯗꯛ ꯄꯥꯏꯈꯠꯇꯨꯅ ꯃꯥꯒꯤ ꯃꯥꯒꯤ ꯗꯤꯁꯇ꯭ꯔꯤꯛꯀꯤ ꯌꯨꯅꯤꯛ ꯑꯣꯏꯕ ꯄ꯭ꯔꯗꯛꯁꯤꯡ ꯑꯗꯨ ꯃꯁꯤꯡ ꯌꯥꯝꯅ ꯄꯨꯊꯣꯛꯄꯗ ꯃꯇꯦꯡ ꯑꯣꯏꯒꯅꯤ ꯍꯥꯏꯈꯤ꯫ ꯑꯥꯠꯃꯅꯤꯔꯚꯔ ꯚꯥꯔꯠ ꯑꯣꯏꯅꯕ ꯚꯣꯀꯦꯜ ꯐꯣꯔ ꯂꯣꯀꯦꯜ ꯍꯥꯏꯕ ꯕ꯭ꯔꯥꯟꯗꯤꯡ ꯇꯧꯗꯨꯅ ꯌꯪ ꯑꯥꯏꯀꯟ ꯀꯌꯥꯒ ꯈꯨꯠꯁꯝꯅꯗꯨꯅ ꯃꯥꯡꯂꯣꯝꯗ ꯃꯤꯠꯌꯦꯡ ꯊꯝꯗꯨꯅ ꯂꯩꯔꯤꯕ ꯂꯩꯉꯥꯛ ꯑꯁꯤꯅ ꯍꯣꯠꯅꯕ ꯌꯥꯕ ꯍꯣꯠꯅꯔꯤ ꯍꯥꯏꯅ ꯃꯍꯥꯛꯅ ꯃꯈꯥ ꯇꯥꯈꯤ꯫ ꯑꯇꯣꯞꯄ ꯄꯥꯎ ꯑꯃꯗꯅ, ꯂꯩꯉꯥꯛꯅ ꯌꯨ ꯂꯤꯒꯦꯂꯥꯏꯖ ꯇꯧꯗ꯭ꯔꯤꯉꯩꯗ ꯋꯥꯏꯠ ꯄꯦꯄꯔ ꯑꯃ ꯄꯨꯊꯣꯛꯇꯨꯅ ꯃꯤꯌꯥꯝ ꯍꯨꯞꯅ ꯅꯩꯅꯍꯧꯕ ꯆꯨꯝꯒꯅꯤ꯫ ꯀꯥꯗꯥ, Coalition Against Drug and Alcohols, ꯀꯥꯗꯥꯅ ꯂꯝꯗꯝ ꯑꯁꯤꯗꯒꯤ ꯃꯌꯥꯏ ꯀꯥꯕ ꯆꯤꯟꯖꯥꯛ ꯃꯔꯨ ꯐꯪꯅ ꯃꯨꯠꯊꯠꯅꯕ ꯆꯪꯁꯤꯜꯂꯛꯄ ꯇꯣꯉꯥꯟ ꯇꯣꯉꯥꯟꯕ ꯈꯣꯡꯖꯪꯒꯤ ꯁꯔꯨꯛ ꯑꯃ ꯑꯣꯏꯅ ꯍꯧꯈꯤꯕ ꯇꯥꯡ 21ꯒꯤ ꯅꯨꯡꯊꯤꯜ ꯄꯨꯡ 3:30 ꯇꯥꯕ ꯃꯇꯝꯗ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯕ ꯇꯥꯛꯌꯦꯜ ꯈꯣꯡꯕꯥꯜ ꯃꯌꯥꯏ ꯂꯩꯀꯥꯏ ꯀꯝꯃꯨꯅꯤꯇꯤ ꯍꯣꯜꯗ ꯄꯥꯎꯅꯥ Memorial and Library Club, Takyel Khongbal Women's and Child Welfare Associations, ꯇꯥꯛꯌꯦꯜ ꯈꯣꯡꯕꯥꯜ ꯑꯃꯗꯤ ꯀꯗꯥ ꯏꯝꯐꯥꯜ ꯋꯦꯁ ꯗꯤꯁꯇ꯭ꯔꯤꯛ ꯀꯃꯤꯇꯤꯒ ꯄꯨꯟꯅ ꯈꯨꯠꯁꯝꯅꯗꯨꯅ ꯅꯤꯁꯥꯅ ꯈꯨꯟꯅꯥꯏꯗ ꯄꯤꯕ ꯆꯩꯊꯦꯡ ꯑꯃꯁꯨꯡ ꯃꯁꯤꯕꯨ ꯊꯤꯡꯕꯗ ꯃꯤꯌꯥꯝꯒꯤ ꯊꯧꯗꯥꯡ ꯍꯥꯏꯕ ꯍꯤꯔꯝꯗ ꯃꯤꯌꯥꯝꯒꯤ ꯑꯣꯏꯕ ꯈꯟꯅ ꯅꯩꯅꯕ ꯃꯤꯐꯝ ꯑꯃ ꯄꯥꯡꯊꯣꯛꯈ꯭ꯔꯦ ꯍꯥꯏꯔꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯇꯪꯒ ꯃꯌꯥꯝꯗ ꯊꯝꯖꯔꯝꯒꯦ꯫ ꯁꯣꯏꯕꯗꯒꯤ ꯄꯥꯀꯤꯁꯇꯥꯟꯒꯤ ꯂꯝꯈꯩ ꯃꯅꯨꯡꯗ ꯕ꯭ꯔꯥꯍꯃꯣꯁ ꯃꯤꯁꯥꯏꯜ ꯀꯥꯞꯁꯤꯜꯂꯨꯕ ꯏꯟꯗꯤꯌꯟ ꯑꯦꯌꯔ ꯐꯣꯔꯁꯀꯤ ꯑꯣꯐꯤꯁꯥꯔ ꯑꯍꯨꯝ ꯊꯕꯛꯇꯒꯤ ꯂꯧꯊꯣꯛꯈ꯭ꯔꯦ꯫ ꯆꯠꯂꯤꯕ ꯆꯍꯤ ꯑꯁꯤꯒꯤ ꯑꯉꯟꯕ ꯁꯔꯨꯛꯇ ꯑꯁꯣꯏꯕ ꯈꯔꯗꯒꯤ ꯄꯥꯀꯤꯁꯇꯥꯟꯒꯤ ꯂꯝꯈꯩ ꯃꯅꯨꯡꯗ ꯕ꯭ꯔꯥꯍꯃꯣꯁ ꯃꯤꯁꯥꯏꯜ ꯀꯥꯞꯁꯤꯜꯂꯨꯕ ꯏꯟꯗꯤꯌꯟ ꯑꯦꯌꯔ ꯐꯣꯔꯁꯀꯤ ꯑꯣꯐꯤꯁꯥꯔ ꯑꯍꯨꯝ ꯊꯕꯛꯇꯒꯤ ꯂꯧꯊꯣꯛꯈ꯭ꯔꯦ ꯍꯥꯏꯅ ꯉꯁꯤ ꯒꯣꯚꯔꯟꯃꯦꯟꯠꯅ ꯁꯦꯡꯗꯣꯛꯈ꯭ꯔꯦ꯫ ꯆꯍꯤ ꯑꯁꯤꯒꯤ ꯃꯥꯔꯆ 9ꯗ ꯈꯨꯗꯤ ꯈꯨꯅꯥꯟꯊꯣꯛ ꯑꯃꯗꯒꯤ ꯁꯣꯏꯗꯨꯅ ꯕ꯭ꯔꯥꯍꯃꯣꯁ ꯃꯤꯁꯥꯏꯜ ꯑꯃ ꯄꯥꯀꯤꯁꯇꯥꯟ ꯂꯣꯝꯗ ꯀꯥꯞꯁꯤꯜꯂꯨꯕꯅꯤ꯫ ꯍꯥꯏꯔꯤꯕ ꯀꯦꯁ ꯑꯁꯤꯒꯤ ꯃꯔꯤ ꯂꯩꯅꯅ ꯀꯣꯔꯠ ꯑꯣꯐ ꯏꯟꯀ꯭ꯋꯥꯔꯤ ꯑꯃ ꯂꯤꯡꯈꯠꯇꯨꯅ ꯊꯧꯗꯣꯛ ꯑꯗꯨꯒꯤ ꯃꯇꯥꯡꯗ ꯊꯤꯖꯤꯟꯕ ꯍꯧꯔꯛꯈꯤꯕꯅꯤ꯫ ꯑꯁꯣꯏꯕ ꯊꯧꯗꯣꯛ ꯑꯗꯨ ꯀꯅꯥꯒꯤ ꯗꯥꯏꯇꯅꯣ ꯍꯥꯏꯕ ꯈꯪꯅꯕ ꯊꯤꯖꯤꯟꯗꯨꯅ ꯂꯥꯛꯈ꯭ꯔꯕ ꯃꯇꯨꯡꯗ ꯏꯟꯗꯤꯌꯟ ꯑꯦꯌꯔ ꯐꯣꯔꯁꯀꯤ ꯑꯣꯐꯤꯁꯥꯔ ꯑꯍꯨꯝꯅ ꯁ꯭ꯇꯦꯟꯗꯔꯗ ꯑꯣꯄꯔꯦꯇꯤꯡ ꯄ꯭ꯔꯣꯁꯤꯗꯨꯔ ꯉꯥꯛꯇꯕꯗꯒꯤ ꯁꯣꯏꯗꯨꯅ ꯃꯤꯁꯥꯏꯜ ꯑꯗꯨ ꯀꯥꯞꯁꯤꯜꯂꯨꯕꯅꯤ ꯍꯥꯏꯕ ꯈꯪꯕ ꯉꯝꯈꯤ ꯍꯥꯏꯅ ꯏꯟꯗꯤꯌꯟ ꯑꯦꯌꯔ ꯐꯣꯔꯁꯀꯤ ꯁ꯭ꯇꯦꯠꯃꯦꯟꯠ ꯑꯃꯅ ꯐꯣꯡꯗꯣꯔꯛꯂꯤ꯫ ꯊꯧꯗꯣꯛ ꯑꯗꯨꯒꯤ ꯃꯔꯨꯑꯣꯏꯕ ꯔꯦꯁꯄꯣꯟꯁꯤꯕꯤꯂꯤꯇꯤ ꯑꯁꯤ ꯑꯦꯌꯔ ꯐꯣꯔꯁꯀꯤ ꯑꯣꯐꯤꯁꯥꯔ ꯑꯍꯨꯝ ꯑꯗꯨꯅ ꯄꯨꯒꯗꯕꯅꯤ ꯍꯥꯏꯕꯁꯤ ꯀꯟꯐꯥꯔꯝ ꯇꯧꯕ ꯉꯝꯈꯤꯕꯅꯤ꯫ ꯁꯦꯟꯇ꯭ꯔꯦꯜ ꯒꯣꯚꯔꯟꯃꯦꯟꯠ ꯑꯣꯐꯤꯁꯥꯔ ꯑꯍꯨꯝ ꯑꯁꯤꯕꯨ ꯈꯨꯗꯛꯇ ꯃꯈꯣꯏꯒꯤ ꯐꯝꯗꯒꯤ ꯇꯔꯃꯤꯅꯦꯠ ꯇꯧꯈ꯭ꯔꯦ꯫ ꯉꯁꯤ ꯑꯣꯐꯤꯁꯥꯔ ꯑꯍꯨꯝ ꯑꯗꯨꯗ ꯇꯔꯃꯤꯅꯦꯠ ꯑꯣꯔꯗꯔꯁꯤꯡ ꯑꯗꯨ ꯄꯤꯈ꯭ꯔꯦ ꯍꯥꯏꯔꯤ꯫ ꯗꯤꯐꯦꯟꯁ ꯃꯤꯅꯤꯁꯇꯔꯒꯤ ꯋꯥꯐꯝꯒꯤ ꯃꯇꯨꯡ ꯏꯟꯅ ꯊꯧꯗꯣꯛ ꯑꯗꯨꯒꯤ ꯃꯇꯥꯡꯗ ꯅꯤꯡꯉꯝꯗꯕ ꯋꯥꯐꯝꯁꯤꯡ ꯄꯥꯀꯤꯁꯇꯥꯟ ꯑꯣꯊꯣꯔꯤꯇꯤꯅ ꯐꯣꯡꯗꯣꯛꯈꯤ꯫ ꯊꯧꯗꯣꯛ ꯑꯗꯨ ꯇꯦꯛꯅꯤꯀꯦꯜꯒꯤ ꯑꯣꯏꯕ ꯑꯔꯥꯟꯕ ꯈꯔꯗꯒꯤ ꯊꯣꯛꯈꯤꯕꯅꯤ ꯍꯥꯏꯅꯁꯨ ꯁꯦꯡꯗꯣꯛꯂꯤ꯫ ꯅꯥꯀꯜ ꯑꯃꯔꯣꯝꯗ ꯄꯥꯀꯤꯁꯇꯥꯟ ꯂꯩꯉꯥꯛꯀꯤ ꯋꯥꯐꯝꯒꯤ ꯃꯇꯨꯡ ꯏꯟꯅꯗꯤ ꯃꯤꯁꯥꯏꯜ ꯑꯗꯨ ꯃꯈꯣꯏꯒꯤ ꯑꯀꯤꯌꯥꯒꯤ ꯂꯝꯈꯩ ꯁꯔꯨꯛꯇ ꯀꯤꯂꯣꯃꯤꯇꯔ 100 ꯈꯔ ꯍꯦꯟꯅ ꯆꯪꯁꯤꯜꯂꯒ ꯇꯥꯔꯛꯈꯤ ꯍꯥꯏꯔꯤ꯫ ꯂꯩꯃꯥꯏꯗꯒꯤ ꯑꯇꯤꯌꯥꯔꯣꯝꯗ ꯐꯨꯠ 40,000 ꯋꯥꯡꯅ ꯄꯥꯏꯔꯛꯈꯤ꯫ ꯃꯤꯁꯥꯏꯜ ꯑꯗꯨ ꯄꯥꯏꯔꯛꯈꯤꯕꯒꯤ ꯈꯣꯟꯖꯦꯜ ꯑꯗꯨꯗꯒꯤ ꯁꯔꯨꯛ ꯑꯍꯨꯝ ꯍꯦꯟꯅ ꯌꯥꯡꯅ ꯄꯥꯏꯁꯤꯜꯂꯛꯈꯤ ꯍꯥꯏꯅꯁꯨ ꯄꯥꯀꯤꯁꯇꯥꯟꯅ ꯐꯣꯡꯗꯣꯛꯂꯤ꯫ ꯃꯤꯁꯥꯏꯜ ꯑꯗꯨꯗ ꯋꯥꯔꯍꯦꯗ ꯑꯃꯠꯇ ꯌꯧꯔꯛꯈꯤꯗꯕ ꯃꯔꯝꯅ ꯄꯣꯈꯥꯏꯕꯗꯤ ꯂꯩꯈꯤꯗꯦ ꯍꯥꯏꯔꯤ꯫ ꯄꯥꯀꯤꯁꯇꯥꯟꯒꯤ ꯐꯣꯔꯦꯟ ꯑꯣꯐꯤꯁꯅ ꯐꯣꯡꯗꯣꯛꯈꯤꯕꯗ ꯏꯁꯂꯥꯃꯥꯕꯥꯗꯇ ꯂꯩꯕ ꯏꯟꯗꯤꯌꯟ ꯍꯥꯏ ꯀꯃꯤꯁꯟꯕꯨ ꯀꯧꯈꯠꯇꯨꯅ ꯊꯧꯗꯣꯛ ꯑꯗꯨꯒꯤ ꯃꯇꯥꯡꯗ ꯑꯀꯟꯕ ꯃꯑꯣꯡꯗ ꯌꯥꯅꯤꯡꯗꯕ ꯐꯣꯡꯗꯣꯛꯇꯨꯅ ꯄ꯭ꯔꯣꯇꯦꯁ ꯇꯧꯈꯤ꯫ ꯃꯤꯁꯥꯏꯜ ꯀꯥꯞꯁꯤꯜꯂꯛꯈꯤꯕ ꯊꯧꯗꯣꯛ ꯑꯗꯨꯃꯛ ꯀꯩꯍꯧꯔꯨꯕ ꯇꯧꯗꯨꯅ ꯏꯟꯗꯤꯌꯥꯅ ꯄꯥꯀꯤꯁꯇꯥꯟꯒꯤ ꯅꯣꯡꯊꯛꯀꯤ ꯂꯝꯈꯩꯗ ꯂꯝ ꯍꯦꯟꯖꯤꯜꯂꯛꯄꯅꯤ ꯍꯥꯏꯅꯁꯨ ꯃꯔꯥꯜ ꯁꯤꯈꯤ꯫ ꯊꯧꯗꯣꯛ ꯑꯗꯨꯒꯤ ꯃꯇꯥꯡꯗ ꯏꯟꯚꯦꯁꯇꯤꯒꯦꯁꯟ ꯑꯃ ꯑꯊꯨꯕ ꯃꯇꯝꯗ ꯆꯠꯊꯒꯗꯕꯅꯤ ꯍꯥꯏꯅꯁꯨ ꯄꯥꯀꯤꯁꯇꯥꯟꯅ ꯇꯛꯁꯤꯜꯂꯛꯈꯤꯕꯅꯤ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯑꯗꯨꯒ ꯍꯧꯖꯤꯛ ꯑꯣꯏꯅꯗꯤ ꯃꯌꯥꯝ ꯄꯥꯎ ꯑꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯦ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝꯒꯤ ꯐꯤꯕꯝꯗ ꯊꯝꯖꯔꯤ꯫ And thank you.